ꯏꯇꯤꯍꯥꯁꯀ ꯃꯔꯤ ꯂꯩꯅꯔꯤꯕ ꯑꯔꯤꯕ ꯀꯣꯏꯔꯦꯡꯒꯩ ꯑꯦꯌꯔꯐꯤꯜꯗ ꯑꯁꯤꯕꯨ ꯅꯦꯁꯅꯦꯜ ꯍꯦꯔꯤꯇꯦꯖ ꯁꯥꯏꯠ ꯑꯃ ꯄ꯭ꯔꯣꯇꯦꯛꯁꯟ ꯇꯧꯕꯤꯅꯕ ꯁꯦꯟꯇꯔꯅ ꯍꯣꯠꯅꯕꯤꯌꯨ ꯍꯥꯏꯅ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯁꯦꯟꯇꯔꯒꯤ ꯄꯨꯛꯅꯤꯡ ꯆꯤꯡꯁꯤꯟꯈ꯭ꯔꯦ꯫ ꯍꯧꯖꯤꯛ ꯆꯠꯊꯔꯤꯕ ꯄꯥꯔꯂꯤꯌꯥꯃꯦꯟꯠꯀꯤ ꯃꯤꯐꯝ ꯑꯁꯤꯒꯤ ꯖꯤꯔꯣ ꯑꯋꯥꯔꯒꯤ ꯃꯇꯝꯗ MP ꯂꯩꯁꯦꯝꯕ ꯁꯅꯥꯖꯥꯎꯕꯅ ꯑꯅꯤꯁꯨꯕ ꯋꯥꯔꯜꯗ ꯋꯥꯔ ꯇꯨꯒꯤ ꯑꯦꯌꯔꯐꯤꯜꯗ ꯑꯣꯏꯅ ꯁꯤꯟꯅꯈꯤꯕ ꯃꯐꯝ ꯑꯁꯤ ꯅꯤꯡꯊꯤꯅ ꯉꯥꯛ ꯁꯦꯟꯗꯨꯅ ꯊꯝꯕ ꯍꯥꯏꯕꯁꯤ ꯌꯥꯝꯅ ꯃꯔꯨ ꯑꯣꯏ ꯍꯥꯏꯈꯤ꯫ ꯑꯅꯤꯁꯨꯕ ꯋꯥꯔꯜꯗ ꯋꯥꯔ ꯇꯨꯒꯤ ꯃꯇꯝꯗ ꯁꯤꯖꯤꯟꯅꯈꯤꯕ ꯑꯦꯌꯔꯐꯤꯜꯗ ꯑꯁꯤ ꯏꯪ 1942ꯗ ꯁꯦꯝꯒꯠꯈꯤꯕꯅꯤ꯫ ꯑꯍꯨꯝꯁꯨꯕ ꯑꯦꯌꯔꯐꯤꯜꯗ ꯑꯣꯏꯅ ꯁꯦꯝꯒꯠꯈꯤꯕ ꯑꯁꯤꯅ ꯕꯦꯇꯜ ꯑꯣꯐ ꯏꯝꯐꯥꯜꯗ ꯌꯥꯝꯅ ꯃꯔꯨ ꯑꯣꯏꯕ ꯑꯦꯌꯔꯐꯤꯜꯗ ꯑꯃ ꯑꯣꯏꯅ ꯁꯤꯖꯤꯟꯅꯈꯤ꯫ ꯃꯔꯝ ꯑꯗꯨꯅ ꯍꯥꯏꯔꯤꯕ ꯑꯦꯌꯔꯐꯤꯜꯗ ꯑꯁꯤꯒꯤ ꯏꯇꯤꯍꯥꯁꯀꯤ ꯌꯥꯝꯅ ꯃꯔꯨ ꯑꯣꯏꯕ ꯃꯐꯝ ꯑꯃ ꯑꯣꯏꯕꯅ ꯍꯥꯏꯔꯤꯕ ꯑꯔꯤꯕ ꯑꯦꯌꯔꯐꯤꯜꯗ ꯑꯁꯤ ꯁꯦꯝꯒꯠꯇꯨꯅ ꯉꯥꯛ ꯁꯦꯟꯕ ꯍꯥꯏꯕꯁꯤ ꯌꯥꯝꯅ ꯃꯔꯨ ꯑꯣꯏ꯫ ꯃꯇꯝ ꯑꯗꯨꯗ ꯑꯦꯂꯥꯏꯟ ꯐꯣꯔꯁꯀꯤ ꯌꯥꯝꯅ ꯃꯔꯨ ꯑꯣꯏꯕ ꯁꯄ꯭ꯂꯥꯏ ꯑꯃꯗꯤ ꯁꯄꯣꯔꯠ ꯑꯃ ꯑꯣꯏꯅ ꯑꯦꯌꯔꯐꯤꯜꯗ ꯑꯁꯤꯅ ꯑꯣꯏꯗꯨꯅ ꯖꯄꯥꯅꯤꯁꯁꯤꯡꯅ ꯏꯟꯗꯤꯌꯥꯗ ꯆꯪꯁꯤꯜꯂꯛꯄ ꯊꯤꯡꯕꯗ ꯑꯆꯧꯕ ꯊꯧꯗꯥꯡ ꯂꯧꯈꯤ꯫ ꯂꯥꯟꯖꯥꯎ ꯑꯗꯨꯗ ꯖꯄꯥꯅꯤꯁ ꯐꯣꯔꯁꯁꯤꯡꯅ ꯕꯔꯃꯥ ꯑꯃꯗꯤ ꯏꯝꯐꯥꯜ ꯚꯦꯂꯤ ꯌꯧꯁꯤꯜꯂꯛꯇꯨꯅ ꯕꯣꯝ ꯊꯥꯗꯔꯛꯇꯨꯅ ꯂꯥꯟꯗꯥꯔꯛꯄ ꯃꯇꯝꯗ ꯃꯤꯆꯝ ꯃꯤꯌꯥꯝꯕꯨ ꯁꯥꯐꯒꯗꯕ ꯃꯐꯝꯗ ꯍꯣꯡꯗꯣꯛꯄꯒꯤ ꯊꯕꯛꯇꯁꯨ ꯌꯥꯝꯅ ꯃꯔꯨ ꯑꯣꯏꯕ ꯑꯦꯌꯔꯐꯤꯜꯗ ꯑꯃ ꯑꯣꯏꯈꯤ꯫ ꯑꯁꯤꯒꯨꯝꯕ ꯌꯥꯝꯅ ꯃꯔꯨ ꯑꯣꯏꯕ ꯄꯨꯋꯥꯔꯤꯒ ꯁꯥꯒꯣꯟꯅꯔꯤꯕ ꯑꯦꯌꯔꯐꯤꯜꯗ ꯑꯁꯤꯒꯤ ꯃꯁꯛ ꯅꯣꯡꯃ ꯅꯣꯡꯃꯒꯤ ꯃꯥꯡꯁꯤꯜꯂꯛꯂꯦ꯫ ꯃꯁꯤꯗ ꯅꯠꯇꯅ ꯃꯐꯝ ꯑꯁꯤꯗ ꯀꯟꯁꯇ꯭ꯔꯛꯁꯟꯒꯤ ꯊꯕꯛ ꯀꯌꯥꯁꯨ ꯇꯧꯁꯤꯜꯂꯛꯄꯅ ꯉꯁꯤꯗꯤ ꯃꯤꯂꯤꯇꯔꯤꯅ ꯂꯧꯁꯤꯟꯗꯨꯅ ꯂꯩꯁꯤꯟꯈ꯭ꯔꯦ꯫ ꯑꯁꯤꯒꯨꯝꯕ ꯐꯤꯕꯝ ꯑꯁꯤꯗ ꯃꯅꯤꯄꯨꯔꯒꯤ ꯃꯤꯌꯥꯝꯒꯤ ꯊꯃꯣꯏꯗ ꯌꯥꯝꯅ ꯅꯨꯡꯉꯥꯏꯇꯕ ꯑꯃ ꯑꯣꯏꯔꯦ꯫ ꯍꯥꯏꯔꯤꯕ ꯑꯦꯌꯔꯐꯤꯜꯗ ꯑꯁꯤ ꯃꯥꯡꯍꯟꯗꯅ ꯊꯝꯕ ꯍꯥꯏꯕꯁꯤ ꯑꯁꯤꯅ ꯇꯨꯡꯒꯤ ꯃꯤꯔꯣꯜꯗ ꯃꯇꯝ ꯑꯗꯨꯒꯤ ꯏꯟꯗꯤꯌꯥꯒꯤ ꯄꯨꯋꯥꯔꯤꯒꯤ ꯃꯁꯛ ꯑꯗꯨ ꯇꯥꯛꯀꯗꯧꯔꯤꯕꯅꯤ꯫ ꯃꯔꯝ ꯑꯗꯨꯅ ꯑꯔꯤꯕ ꯑꯦꯌꯔꯐꯤꯜꯗ ꯑꯁꯤꯒꯤ ꯃꯔꯨ ꯑꯣꯏꯕꯁꯤꯡ ꯑꯁꯤ ꯃꯨꯟꯅ ꯈꯟꯕꯤꯔꯒ ꯃꯔꯤ ꯂꯩꯅꯕ ꯃꯤꯅꯤꯁꯇ꯭ꯔꯤꯅ ꯁ꯭ꯇꯦꯠ ꯒꯚꯔꯟꯃꯦꯟꯠꯀ ꯈꯨꯠꯁꯝꯅꯔꯒ ꯃꯇꯝ ꯑꯁꯤꯕꯨ ꯅꯦꯁꯅꯦꯜ ꯍꯦꯔꯤꯇꯦꯖ ꯁꯥꯏꯠ ꯑꯃ ꯑꯣꯏꯅꯕ ꯄ꯭ꯔꯣꯇꯦꯛ ꯇꯧꯗꯨꯅ ꯅꯤꯡꯊꯤꯅ ꯊꯝꯅꯅꯕ ꯇꯉꯥꯏ ꯐꯗꯅ ꯊꯕꯛꯁꯤꯡ ꯂꯧꯈꯠꯄꯤꯌꯨ ꯍꯥꯏꯅ ꯍꯥꯎꯁꯀꯤ ꯈꯨꯠꯊꯥꯡꯗ ꯁꯦꯟꯇꯔꯒꯤ ꯃꯤꯠꯌꯦꯡ ꯆꯪꯁꯤꯜꯂꯛꯈꯤ꯫